ꯂꯈꯤꯄꯨꯔ ꯑꯣꯟꯂꯥꯏꯟꯅ ꯄꯨꯊꯣꯛꯆꯕ ꯑꯥꯒꯁꯀꯤ ꯇꯥꯡ 18, ꯏꯔꯥꯏ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯁꯤꯜꯆꯔꯗ ꯅꯣ ꯍꯦꯜꯃꯦꯠ ꯅꯣ ꯄꯦꯇ꯭ꯔꯣꯜꯒꯤ ꯈꯣꯡꯖꯪ ꯆꯠꯊꯕ ꯍꯧꯈ꯭ꯔꯦ, ꯂꯣꯏꯅꯅ ꯏ-ꯔꯤꯛꯁꯥ ꯒꯥꯔꯤꯒꯤ ꯏꯚꯦꯟ ꯑꯣꯗꯀꯤ ꯁꯤꯁꯇꯦꯝꯁꯨ ꯆꯠꯅꯕ ꯍꯧꯔꯦ꯫ ꯃꯍꯥꯠꯃꯥ ꯒꯥꯟꯙꯤꯒꯤ ꯃꯇꯥꯡꯗ ꯁꯦꯔꯥꯟꯅꯕ ꯋꯥꯐꯝ ꯐꯣꯡꯗꯣꯛꯈꯤ ꯍꯥꯏꯕꯒꯤ ꯃꯇꯥꯡꯗ ꯃꯃꯤꯡ ꯂꯩꯔꯕ ꯂꯝꯗꯝ ꯑꯁꯤꯒꯤ ꯖꯔꯅꯦꯂꯤꯁꯠ ꯑꯣꯇꯤꯟ ꯗꯥꯁꯀꯤ ꯃꯊꯛꯇ FIR ꯊꯥꯡꯒꯠꯈ꯭ꯔꯦ꯫ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤ ꯊꯤꯖꯤꯟꯅꯅꯕ CBIꯒꯤ ꯅꯨꯄꯤ ꯑꯣꯐꯤꯁꯤꯌꯦꯜ 29 ꯌꯥꯎꯅ ꯄꯨꯟꯅ ꯑꯣꯐꯤꯁꯤꯌꯦꯜ 53 ꯃꯅꯤꯄꯨꯔꯗ ꯊꯨꯡꯈ꯭ꯔꯦ꯫ ꯃꯅꯤꯄꯨꯔꯤ ꯁꯥꯍꯤꯇ꯭ꯌ ꯄꯔꯤꯁꯠ ꯑꯁꯥꯝ ꯍꯩꯂꯥꯀꯟꯗꯤ ꯖꯤꯂꯥ ꯀꯃꯤꯇꯤꯅ ꯂꯥꯛꯂꯤꯕ ꯑꯥꯒꯁꯀꯤ ꯇꯥꯡ 20, 32ꯁꯨꯕ ꯃꯅꯤꯄꯨꯔꯤ ꯂꯣꯟ ꯅꯨꯃꯤꯠ ꯄꯥꯡꯊꯣꯛꯀꯗꯧꯔꯤ ꯑꯃꯁꯨꯡ ꯑꯁꯥꯝ ꯂꯩꯉꯥꯛꯀꯤ ꯃꯈꯥꯗ ꯄꯤꯕ ꯁꯨꯇꯤꯒꯤ ꯅꯨꯃꯤꯠ ꯈꯔ ꯍꯣꯡꯗꯣꯛ ꯍꯣꯡꯖꯤꯟ ꯇꯧꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯁꯤꯜꯆꯔ ꯁꯍꯔꯗ ꯑꯃꯨꯛ ꯍꯟꯅ ꯅꯣ ꯍꯦꯜꯃꯦꯠ ꯅꯣ ꯄꯦꯇ꯭ꯔꯣꯜꯒꯤ ꯈꯣꯡꯖꯪ ꯆꯠꯊꯕ ꯍꯧꯈ꯭ꯔꯦ꯫ ꯀꯁꯥꯔ ꯗꯤꯁꯇ꯭ꯔꯤꯛ ꯑꯦꯗꯃꯤꯅꯤꯁꯇ꯭ꯔꯦꯁꯟꯒꯤ ꯑꯀꯟꯕ ꯃꯤꯠꯌꯦꯡ ꯃꯈꯥꯗ ꯉꯔꯥꯡꯗꯒꯤ ꯈꯣꯡꯖꯪ ꯑꯁꯤ ꯆꯠꯊꯕ ꯍꯧꯕꯒ ꯏꯔꯣꯏꯅꯅ ꯑꯥꯒꯁꯀꯤ ꯇꯥꯡ 16 ꯌꯨꯝꯁꯀꯩꯁ ꯅꯨꯃꯤꯠꯇꯒꯤ ꯍꯧꯗꯨꯅ ꯁꯤꯜꯆꯔ ꯁꯍꯔꯗ ꯏ-ꯔꯤꯛꯁꯥꯒꯤ ꯑꯣꯗ ꯗꯦꯗ ꯑꯣꯗ ꯅꯝꯕꯔ ꯑꯗꯨꯒ ꯏꯚꯦꯟ ꯗꯦꯗ ꯏꯚꯦꯟ ꯅꯝꯕꯔ ꯄ꯭ꯂꯦꯠꯀꯤ ꯒꯥꯔꯤ ꯆꯦꯟꯅꯅꯕ ꯈꯪꯍꯟꯈ꯭ꯔꯦ꯫ ꯁꯤꯜꯆꯔꯒꯤ ꯇ꯭ꯔꯥꯐꯤꯛꯀꯤ ꯐꯤꯕꯝ ꯑꯁꯤ ꯌꯦꯡꯂꯒ ꯏ-ꯔꯤꯛꯁꯥꯒꯤ ꯃꯊꯛꯇ ꯆꯠꯊꯕ ꯍꯧꯈꯤꯕ ꯏꯚꯦꯟ ꯑꯣꯗ ꯅꯝꯕꯔ ꯁꯤꯁꯇꯦꯝ ꯑꯁꯤꯒꯤ ꯅꯤꯌꯣꯝ ꯏꯟꯗꯕꯁꯤꯡꯒꯤ ꯃꯊꯛꯇ ꯐꯥꯏꯟ ꯂꯧꯒꯗꯧꯔꯤ꯫ बिना हेलमेट चाहिए तो बहुत बार हम लोग बोला है आप लोग को। और ये सब मत कीजिएगा कि हेलमेट रख के आएगा, हेलमेट पहना के तेल देना, कोई सिस्टम नहीं है। अगर घुसा है बिना हेलमेट के, तेल नहीं मिलेगा। पक्का? पक्का। ꯑꯁꯣꯝꯗ ꯍꯦꯜꯃꯦꯠ ꯎꯞꯇꯅ ꯒꯥꯔꯤ ꯊꯧꯕꯁꯤꯡꯒꯤ ꯃꯊꯛꯇ ꯑꯀꯟꯕ ꯊꯕꯛ ꯂꯧꯈꯠꯄ ꯍꯧꯔꯦ꯫ ꯁꯤꯜꯆꯔ ꯗꯦꯕꯗꯨꯠ ꯄꯣꯏꯟꯠꯇ ꯉꯔꯥꯡ ꯀꯁꯥꯔꯒꯤ DC Rohan Kumar ꯖᱷꯥ, SP ꯅꯣꯃꯜ ꯃꯍꯠꯇ ꯑꯃꯗꯤ DTO ꯑꯣꯡꯁꯨꯃꯥꯟ ꯕꯤꯁ꯭ꯋꯥꯁꯅ ꯍꯤꯔꯝ ꯑꯁꯤꯒꯤ ꯃꯇꯥꯡꯗ ꯍꯛꯊꯦꯡꯅꯅ ꯌꯦꯡꯁꯤꯟꯈ꯭ꯔꯦ꯫ हम और SP कचार और DTO तीनों अथॉरिटीज़ रोड पर इसीलिए हैं कि बहुत दिन से DRSC meeting में ये कंप्लेन आता था कि ट्रैफिक में बहुत प्रॉब्लम हो रहा है due to increase in number of electric autos। तो उसमें DRSC meeting में हम लोगों ने डिसाइड किया कि जो ऑड इवन का रूल होता है कि ऑड डेज़ पे ऑड नंबर के गाड़ी, इवन डेज़ पे इवन नंबर के गाड़ी, मतलब जो भी आपका तारीख है, अगर तारीख वो इवन नंबर है तो उस दिन केवल इवन नंबर प्लेट के गाड़ी चलेंगे और अगर ऑड है तो ऑड नंबर प्लेट के गाड़ी चलेंगे। एसोसिएशन को हम लोगों ने बुलवाया, एसोसिएशन को हम लोगों ने कन्विंस किया कि इतना जो इलेक्ट्रिक ऑटो है वो ट्रैफिक के बहुत एक प्रॉब्लम कर रहा है ट्रैफिक को। एसोसिएशन थोड़ा शुरू में अनविलिंग था, पर फाइनली एग्री किया। और आज हम लोग कोई फ़ाइन नहीं ले रहे हैं, आज बस हम लोग उनको समझा रहे हैं कि आज के बाद आप लोग कृपया ये काम ना करें। अगर ऑड डे है तभी ऑड गाड़ी चलेगा, इवन डे है तो इवन गाड़ी चलेगा। बिल्कुल, अगर कोई ऐसा आपके पास स्पेसिफिक पंप है जो या कुछ प्रमाण आपके पास है तो बिल्कुल उस पंप के अगेंस्ट एक्शन लिया जाएगा। हम लोग ये रूल तो बोले हैं, नो हेलमेट नो पेट्रोल, और अगर कोई स्पेसिफिक कंप्लेन है तो बिल्कुल एक्शन लिया जाएगा। और इसमें एक प्रॉब्लम ये आता है कि पंप्स अपना एक हेलमेट रखते हैं और जो लोग जब आते हैं, पंप उनको हेलमेट दे देता है और फिर तेल दे देता है, वो भी एक इशू है। पर वो फिर भी एक लॉ के लिए, लेकिन जो पंप ऐसा कर रहा है कि बिना हेलमेट वाले को तेल दे रहा है, वो काइंडली अगर आपके पास कुछ भी अगर प्रमाण है तो आप मेरे को दें, हम एक्शन लेंगे। यहाँ सिलचर सिटी का जो ट्रैफिक कंजेशन का जो प्रॉब्लम है, ये बहुत पुराना प्रॉब्लम है। तो इसको लेके मतलब ऑनरेबल डीसी सर और हम लोग सब मिलके, इधर पब्लिक से भी बात हुआ है, हम डीआरएससी मीटिंग में भी डिस्कशन हुआ है। तो इसके लिए हम लोग कोई नया नया कदम हम लोग ले रहे हैं। तो इसमें जो ऑड इवेंस का जो विषय है, ये हम लोगों ने आज से शुरू किया है और उन लोग से बाकायदा बातचीत करके डीआरएससी मीटिंग में डिसीजन लिया गया है, क्योंकि ये इसको we are to make the city a better city। तो इसके लिए हम लोगों ने ये कदम उठाया है और आने वाले दिनों में भी इसके ऊपर जो अभियान है, इसका चलते रहेगा। और हर तरफ से जो भी है, मतलब इसको ट्रैफिक कंजेशन को कम करने के लिए जो भी मतलब कदम उठाना पड़े, अच्छा से अच्छा और कठोर कदम भी उठाना पड़े, तो इसके लिए हम लोग कर रहे हैं काम और उसके लिए ꯃꯍꯥꯠꯃꯥ ꯒꯥꯟꯙꯤꯒꯤ ꯃꯔꯝꯗ ꯁꯦꯔꯥꯟꯅꯕ ꯋꯥꯐꯝ ꯐꯣꯡꯗꯣꯛꯈꯤ ꯍꯥꯏꯕꯒꯤ ꯃꯇꯥꯡꯗ ꯃꯃꯤꯡ ꯂꯩꯔꯕ ꯂꯝꯗꯝ ꯑꯁꯤꯒꯤ ꯖꯔꯅꯦꯂꯤꯁꯠ ꯑꯇꯤꯟ ꯗꯥꯁꯀꯤ ꯃꯊꯛꯇ ꯁꯤꯜꯆꯔ ꯁꯗꯔ ꯄꯨꯂꯤꯁ ꯁ꯭ꯇꯦꯁꯟꯗ ꯀꯁꯥꯔ ꯗꯤꯁꯇ꯭ꯔꯤꯛ ꯌꯨꯊ ꯀꯪꯒ꯭ꯔꯦꯁꯀꯤ ꯃꯥꯏꯀꯩꯗꯒꯤ FIR ꯊꯥꯡꯒꯠꯈ꯭ꯔꯦ꯫ ꯃꯍꯥꯛꯀꯤ ꯋꯥꯉꯥꯡꯗ ꯃꯍꯥꯠꯃꯥ ꯒꯥꯟꯙꯤꯕꯨ ꯕ꯭ꯔꯤꯇꯤꯁꯁꯤꯡꯒꯤ ꯁꯤꯄꯥꯏꯅꯤ ꯍꯥꯏꯅ ꯄꯟꯈꯤꯕꯇ ꯅꯠꯇꯅ, ꯚꯥꯔꯠꯅ ꯄꯥꯔꯇꯤꯁꯟ ꯑꯣꯏꯈꯤꯕ ꯑꯁꯤ ꯒꯥꯟꯙꯤꯅ ꯃꯔꯝ ꯑꯣꯏꯗꯨꯅ ꯊꯣꯛꯈꯤꯕꯅꯤ ꯍꯥꯏꯅ ꯀ꯭ꯂꯦꯝ ꯇꯧꯈꯤ ꯍꯥꯏꯔꯤ꯫ ꯀꯔꯤꯒꯨꯝꯕ ꯃꯔꯝ ꯑꯃꯒꯤꯗꯃꯛꯇꯗꯤ ꯃꯍꯥꯛ ꯍꯪꯒꯔ ꯁ꯭ꯇ꯭ꯔꯥꯏꯛ ꯇꯧꯏ, ꯑꯗꯨꯕꯨ ꯚꯥꯔꯠ ꯄꯥꯔꯇꯤꯁꯟꯒ ꯃꯔꯤ ꯂꯩꯅꯅ ꯃꯇꯝ ꯑꯗꯨꯗ ꯁꯤꯈꯤꯕ ꯃꯤꯌꯥꯝ ꯑꯃꯗꯤ ꯃꯔꯝꯗꯝ ꯊꯥꯗꯣꯛꯇꯨꯅ ꯆꯠꯅꯈꯤꯕꯒꯤ ꯃꯇꯥꯡꯗꯗꯤ ꯃꯍꯥꯛ ꯍꯪꯒꯔ ꯁ꯭ꯇ꯭ꯔꯥꯏꯛ ꯆꯠꯊꯈꯤꯗꯦ ꯍꯥꯏꯅ ꯐꯣꯡꯗꯣꯛꯈꯤ꯫ ꯃꯍꯥꯛꯀꯤ ꯑꯁꯤꯒꯨꯝꯕ ꯋꯥꯉꯥꯡ ꯑꯁꯤꯗ ꯄꯨꯡ 24ꯒꯤ ꯃꯅꯨꯡꯗ ꯑꯣꯇꯤꯟ ꯗꯥꯁꯄꯨ ꯐꯥꯅꯅꯕ ꯗꯤꯃꯥꯟ ꯊꯝꯈꯤ꯫ ꯑꯁꯣꯝꯗ ꯉꯔꯥꯡ ꯁꯒꯣꯜꯁꯦꯟ ꯅꯨꯃꯤꯠꯇ ꯁꯤꯜꯆꯔꯗ ꯄꯥꯡꯊꯣꯛꯈꯤꯕ ꯄꯥꯎꯒꯤ ꯃꯤꯐꯝ ꯑꯃꯗ ꯑꯣꯇꯤꯟ ꯗꯥꯁꯅ ꯍꯥꯏ, ꯃꯍꯥꯛꯅ ꯃꯍꯥꯛꯀꯤ ꯃꯊꯛꯇ ꯇꯧꯔꯛꯈꯤꯕ FIRꯁꯤꯡꯒꯤ ꯃꯇꯥꯡꯗ ꯀꯔꯤ ꯑꯃꯠꯇ ꯅꯨꯡꯉꯥꯏꯇꯕ ꯂꯩꯇꯦ꯫ ꯃꯍꯥꯛꯅ ꯃꯍꯥꯠꯃꯥ ꯒꯥꯟꯙꯤꯒꯤ ꯃꯔꯝꯗ ꯍꯥꯏꯈꯤꯕ ꯈꯨꯗꯤꯡꯃꯛ ꯑꯆꯨꯝꯕ ꯉꯥꯛꯇꯅꯤ꯫ ꯑꯆꯨꯝꯕꯒꯤꯗꯃꯛ ꯃꯍꯥꯛ ꯀꯩꯗꯧꯅꯨꯡꯗ ꯅꯥꯊꯩꯗꯨꯅ ꯆꯦꯜꯂꯣꯏ ꯍꯥꯏꯈꯤ꯫ ꯀꯦꯟꯗ꯭ꯔꯒꯤ ꯂꯩꯉꯥꯛꯅ ꯃꯍꯥꯠꯃꯥ ꯒꯥꯟꯙꯤꯒꯤ ꯃꯔꯝꯗ ꯄꯨꯋꯥꯔꯤꯒꯤ ꯑꯆꯨꯝꯕ ꯑꯗꯨ ꯏꯍꯟꯅꯤꯡꯏ ꯍꯥꯏꯅ ꯃꯍꯥꯛꯅ ꯐꯣꯡꯗꯣꯛꯈꯤ꯫ গান্ধীজিকে বিশ্বাসঘাতকও বলা যায় এই কারণে, কারণ তিনি বলেছিলেন, দেশভাগ যদি হয়, সেটা হবে আমার শবদেহের উপর দিয়ে। কিন্তু তাই দেশভাগ হয়েছে, তিনি কোনো প্রতিবাদ তো করেননি। তিনি এআইসিসিকে যাতে কংগ্রেসের এই প্রস্তাব পাশ হয়, সেখানকে গিয়েও তিনি প্রভাবিত করেছেন। এই হচ্ছে ব্যাপার। সুতরাং গান্ধীকে নিয়ে আমার বক্তব্য কোনো বিদ্বেষপ্রসূত নয়, সব সত্যের উপরে প্রতিষ্ঠিত। আমি একজন প্রবীণ ব্যক্তি হিসাবে আমার ইচ্ছা যে আমার জাতি যাতে সত্য ঘটনা জানে। ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤ ꯊꯤꯖꯤꯟꯅꯅꯕ CBIꯒꯤ ꯅꯨꯄꯤ ꯑꯣꯐꯤꯁꯤꯌꯦꯜ 29 ꯌꯥꯎꯅ ꯄꯨꯟꯅ ꯑꯣꯐꯤꯁꯤꯌꯦꯜ 53 ꯃꯅꯤꯄꯨꯔꯗ ꯑꯥꯒꯁꯀꯤ 16ꯇ ꯊꯨꯡꯈ꯭ꯔꯦ꯫ ꯍꯥꯏꯔꯤꯕ ꯇꯤꯝ ꯑꯗꯨꯗ DIG ꯑꯍꯨꯝ, ꯃꯁꯤꯒꯤ ꯃꯅꯨꯡꯗ ꯅꯨꯄꯤ DIG ꯑꯅꯤ, ꯂꯚꯂꯤ ꯀꯇꯤꯌꯥꯔ ꯑꯃꯗꯤ ꯅꯤꯔꯃꯂꯥ ꯗꯦꯕꯤ, ꯑꯗꯨꯒ ꯅꯨꯄꯥ DIG ꯑꯃ ꯃꯣꯍꯤꯠ ꯒꯨꯞꯇꯥ ꯌꯥꯎꯔꯤ꯫ ꯇꯤꯝ ꯑꯁꯤꯅ ꯑꯍꯥꯟꯕꯒꯤ ꯑꯣꯏꯅ ꯀꯦꯁ 11ꯒꯤ ꯃꯊꯛꯇ ꯊꯤꯖꯤꯟ ꯍꯨꯝꯖꯤꯟꯒꯗꯧꯔꯤ꯫ ꯀꯦꯁ 11 ꯑꯁꯤꯒꯤ ꯃꯅꯨꯡꯗ ꯅꯨꯄꯤꯒꯤ ꯏꯀꯥꯏ ꯈꯨꯝꯅꯕ ꯃꯥꯡꯍꯟꯕꯒꯤ ꯀꯦꯁ ꯑꯍꯨꯝ, ꯍꯤꯡꯁꯥꯒꯤ ꯊꯧꯗꯣꯛꯀ ꯃꯔꯤ ꯂꯩꯅꯕ ꯀꯦꯁ ꯃꯔꯤ, ꯃꯩꯇꯩꯁꯤꯡꯒꯤ ꯃꯊꯛꯇ ꯀꯦꯁ ꯑꯍꯨꯝ, ꯑꯗꯨꯒ ꯀꯨꯀꯤꯁꯤꯡꯒꯤ ꯃꯊꯛꯇ ꯀꯦꯁ ꯑꯃꯅꯤ ꯍꯥꯏꯔꯤ꯫ ꯑꯍꯥꯟꯕꯒꯤ ꯑꯣꯏꯅ ꯀꯦꯁ 11 ꯑꯁꯤꯒꯤ ꯃꯊꯛꯇ ꯊꯤꯖꯤꯟ ꯍꯨꯝꯖꯤꯜꯂꯒꯅꯤ ꯍꯥꯏꯔꯤ꯫ ꯃꯅꯤꯄꯨꯔꯤ ꯁꯥꯍꯤꯇ꯭ꯌ ꯄꯔꯤꯁꯠ ꯑꯁꯥꯝ ꯍꯩꯂꯥꯀꯟꯗꯤ ꯖꯤꯂꯥ ꯀꯃꯤꯇꯤꯅ ꯁꯤꯟꯗꯨꯅ ꯂꯥꯛꯂꯤꯕ ꯑꯥꯒꯁꯀꯤ ꯇꯥꯡ 20 ꯀꯣꯟꯁꯝ ꯑꯣꯡꯕꯤ ꯕꯥꯁꯟꯇꯤꯒꯤ ꯁꯪꯒꯥꯏ ꯚꯦꯠꯂꯥꯄꯥꯔꯗ 32ꯁꯨꯕ ꯃꯅꯤꯄꯨꯔꯤ ꯂꯣꯟ ꯅꯨꯃꯤꯠ ꯄꯥꯡꯊꯣꯛꯂꯒꯅꯤ꯫ ꯊꯧꯔꯝ ꯄꯔꯦꯡꯒꯤ ꯃꯅꯨꯡ ꯆꯟꯅ ꯊꯧꯒꯟ ꯃꯔꯨꯞꯀꯤ ꯄꯣꯊꯥꯔꯕ ꯄ꯭ꯔꯁꯤꯗꯦꯟꯠ ꯀꯣꯟꯁꯝ ꯅꯣꯅꯤ ꯕꯥꯕꯨꯅ ꯐꯤꯔꯥꯜ ꯆꯤꯡꯈꯠꯂꯕ ꯃꯇꯨꯡ, ꯃꯅꯤꯄꯨꯔꯤ ꯁꯥꯍꯤꯇ꯭ꯌ ꯄꯔꯤꯁꯠ ꯑꯁꯥꯝ ꯍꯩꯂꯥꯀꯟꯗꯤ ꯖꯤꯂꯥ ꯀꯃꯤꯇꯤꯒꯤ ꯄ꯭ꯔꯁꯤꯗꯦꯟꯠ ꯁꯣꯔꯥꯝ ꯑꯇꯣꯝꯕꯅ ꯃꯤꯐꯝ ꯃꯄꯨ ꯑꯣꯏꯗꯨꯅ ꯄꯥꯡꯊꯣꯛꯀꯗꯕ ꯊꯧꯔꯝꯗ ꯀꯣꯟꯁꯝ ꯅꯣꯅꯤ ꯕꯥꯕꯨ, ꯑꯁꯦꯝ ꯃꯅꯤ, ꯃꯣꯏꯔꯦꯡꯖꯝ ꯗꯦꯕ ꯁꯤꯡ, ꯅꯥꯟꯗꯩꯕꯝ ꯙꯣꯅꯦꯁꯣꯔꯅꯆꯤꯡꯕ ꯃꯤꯑꯣꯏꯁꯤꯡꯅ ꯃꯤꯊꯨꯡꯂꯦꯟ ꯑꯣꯏꯕꯤꯒꯅꯤ꯫ ꯊꯧꯔꯝꯗ ꯑꯣꯖꯥ ꯂꯥꯏꯁ꯭ꯔꯝ ꯕ꯭ꯔꯖꯀꯥꯟꯇ ꯑꯃꯗꯤ ꯂꯥꯏꯁ꯭ꯔꯝ ꯔꯥꯖꯀꯨꯃꯥꯔꯒꯤ ꯃꯐꯝꯗ ꯏꯀꯥꯏ ꯈꯨꯝꯅꯕꯒ ꯂꯣꯏꯅꯅ ꯃꯍꯩꯔꯣꯏꯁꯤꯡꯕꯨ ꯇꯔꯥꯝꯅ ꯑꯣꯛꯀꯅꯤ ꯍꯥꯏꯅ ꯃꯅꯤꯄꯨꯔꯤ ꯁꯥꯍꯤꯇ꯭ꯌ ꯄꯔꯤꯁꯠ ꯑꯁꯥꯝ ꯍꯩꯂꯥꯀꯟꯗꯤ ꯖꯤꯂꯥ ꯀꯃꯤꯇꯤꯒꯤ ꯄ꯭ꯔꯁꯤꯗꯦꯟꯠ ꯁꯣꯔꯥꯝ ꯑꯇꯣꯝꯕ ꯑꯃꯗꯤ ꯁꯦꯀ꯭ꯔꯦꯇꯔꯤ ꯀꯣꯟꯁꯝ ꯔꯣꯕꯤꯟꯗ꯭ꯔꯣꯒꯤ ꯆꯦꯔꯣꯜ ꯑꯃꯗ ꯍꯥꯏꯔꯤ꯫ ꯃꯅꯤꯄꯨꯔꯤ ꯀꯟꯕ ꯂꯨꯞ ꯃꯀꯜꯅ ꯍꯧꯖꯤꯛ ꯍꯧꯖꯤꯛ ꯃꯅꯤꯄꯨꯔꯗ ꯊꯣꯛꯂꯤꯕ ꯀꯥꯡꯂꯨꯞ ꯑꯅꯤꯒꯤ ꯏꯔꯥꯡ ꯑꯁꯤꯗ ꯂꯥꯟꯖꯦꯟꯅꯗꯨꯅ ꯂꯩꯔꯤꯕ ꯏꯟꯃꯦꯠꯁꯤꯡꯗ ꯑꯁꯥꯝꯒꯤ ꯇꯣꯉꯥꯟ ꯇꯣꯉꯥꯟꯕ ꯈꯨꯟ ꯈꯨꯟꯒꯤ ꯀ꯭ꯂꯕ, NGO, ꯃꯩꯔꯥ ꯄꯥꯏꯕꯤ ꯂꯨꯞ ꯑꯃꯗꯤ ꯈꯨꯟꯖꯥꯁꯤꯡꯅ ꯄꯨꯟꯅ ꯃꯇꯦꯡ ꯄꯤꯕꯤꯔꯛꯈꯤꯕ ꯁꯦꯟꯐꯝꯁꯤꯡ ꯃꯅꯤꯄꯨꯔꯗ ꯆꯠꯇꯨꯅ ꯃꯇꯦꯡ ꯄꯥꯡꯂꯨꯔꯕ ꯃꯇꯨꯡ, ꯃꯤꯌꯥꯝꯒꯤ ꯃꯐꯝꯗ ꯄꯥꯎꯗꯝꯅꯕꯒꯤꯗꯃꯛ ꯂꯥꯛꯂꯤꯕ ꯑꯥꯒꯁꯀꯤ ꯇꯥꯡ 20 ꯅꯣꯡꯃꯥꯏꯖꯤꯡ ꯅꯨꯃꯤꯠꯇ ꯄꯣꯏꯂꯥꯄꯨꯜ ꯀꯝꯃ꯭ꯌꯨꯅꯤꯇꯤ ꯍꯣꯜꯗ ꯅꯨꯡꯊꯤꯜ ꯄꯨꯡ 2 ꯇꯥꯕ ꯃꯇꯝꯗ ꯃꯤꯌꯥꯝꯒꯤ ꯃꯤꯐꯝ ꯑꯃ ꯄꯥꯡꯊꯣꯛꯀꯗꯧꯔꯤ꯫ ꯍꯥꯏꯔꯤꯕ ꯃꯤꯐꯝ ꯑꯁꯤꯗ ꯃꯀꯜꯕꯨ ꯅꯨꯡꯁꯤꯕꯤꯗꯨꯅ ꯁꯦꯜꯒꯤ ꯃꯇꯦꯡ ꯄꯥꯡꯕꯤꯔꯛꯈꯤꯕ ꯈꯨꯟ ꯈꯨꯟꯒꯤ ꯀ꯭ꯂꯕ, NGO, ꯃꯩꯔꯥ ꯄꯥꯏꯕꯤ ꯂꯨꯞꯁꯤꯡꯅ ꯁꯔꯨꯛ ꯌꯥꯕꯤꯗꯨꯅ ꯃꯤꯐꯝ ꯑꯁꯤꯕꯨ ꯃꯄꯨꯡ ꯐꯥꯍꯟꯕꯤꯅꯕ ꯃꯀꯜꯒꯤ ꯀꯟꯚꯦꯅꯔ ꯁꯦꯔꯥꯝ ꯍꯦꯔꯥꯖꯤꯠꯅ ꯅꯣꯜꯂꯨꯛꯅ ꯅꯤꯡꯁꯤꯡꯂꯛꯂꯤ꯫ ꯑꯁꯥꯝ ꯂꯩꯉꯥꯛꯀꯤ ꯃꯈꯥꯗ ꯄꯤꯕ ꯁꯨꯇꯤꯒꯤ ꯅꯨꯃꯤꯠ ꯈꯔ ꯍꯣꯡꯗꯣꯛ ꯍꯣꯡꯖꯤꯟ ꯇꯧꯈ꯭ꯔꯦ꯫ ꯃꯁꯤꯒꯤ ꯃꯇꯥꯡꯗ ꯅꯧꯅ ꯊꯣꯛꯈꯤꯕ ꯅꯣꯇꯤꯁꯀꯤ ꯃꯇꯨꯡ ꯏꯟꯅ, ꯁ꯭ꯔꯤꯃꯟꯇ ꯁꯪꯀꯔꯗꯦꯕ ꯇꯤꯊꯤ ꯉꯁꯤ ꯑꯥꯒꯁꯀꯤ ꯇꯥꯡ 18 ꯏꯔꯥꯏ ꯅꯨꯃꯤꯠꯀꯤ ꯃꯍꯨꯠꯇ ꯁꯦꯞꯇꯦꯝꯕꯔꯒꯤ ꯇꯥꯡ 16 ꯊꯥꯡꯖ ꯅꯨꯃꯤꯠꯇ ꯑꯣꯏꯅ ꯄꯤꯔꯒꯅꯤ꯫ ꯑꯥꯒꯁꯀꯤ ꯇꯥꯡ 27ꯇ ꯊꯣꯛꯄ ꯀꯔꯝ ꯄꯨꯖꯥ ꯁꯦꯞꯇꯦꯝꯕꯔꯒꯤ ꯇꯥꯡ 25ꯗ ꯑꯣꯏꯅ ꯄꯤꯔꯒꯅꯤ꯫ ꯑꯗꯨꯒ ꯁ꯭ꯔꯤꯃꯟꯇ ꯁꯪꯀꯔꯗꯦꯕ ꯖꯟꯃ ꯎꯠꯁꯕꯅ ꯁꯦꯞꯇꯦꯝꯕꯔꯒꯤ ꯇꯥꯡ 25ꯒꯤ ꯃꯍꯨꯠꯇ ꯅꯣꯡꯃ ꯉꯟꯈꯠꯅ ꯁꯦꯞꯇꯦꯝꯕꯔꯒꯤ ꯇꯥꯡ 24ꯗ ꯑꯣꯏꯅ ꯁꯨꯇꯤ ꯄꯤꯔꯒꯅꯤ ꯍꯥꯏꯅ ꯑꯁꯥꯝ ꯂꯩꯉꯥꯛꯀꯤ ꯖꯦꯅꯔꯦꯜ ꯑꯦꯗꯃꯤꯅꯤꯁꯇ꯭ꯔꯦꯁꯟ ꯗꯤꯄꯥꯔꯠꯃꯦꯟꯠꯅ ꯑꯥꯒꯁꯀꯤ ꯇꯥꯡ 16ꯇ ꯊꯣꯛꯈꯤꯕ ꯆꯦꯔꯣꯜ ꯑꯃꯗ ꯂꯥꯎꯊꯣꯛꯈ꯭ꯔꯦ꯫ ꯅꯨꯡꯉꯥꯏꯔꯕ ꯄꯥꯎ, ꯅꯨꯡꯉꯥꯏꯔꯕ ꯄꯥꯎ꯫ ꯕꯔꯥꯛ ꯇꯝꯄꯥꯛꯀꯤ ꯏꯍꯥꯟ ꯍꯥꯟꯕ ꯑꯣꯏꯅ ꯇ꯭ꯔꯦꯅꯤꯡ ꯂꯔꯅꯤꯡ ꯁꯦꯟꯇꯔ ꯑꯃ ꯀꯁꯥꯔ ꯕꯤꯅꯥꯀꯟꯗꯤꯗ ꯍꯥꯡꯗꯣꯛꯆꯔꯦ꯫ ꯍꯥꯏꯔꯤꯕ ꯇ꯭ꯔꯦꯗꯤꯡ ꯂꯔꯅꯤꯡ ꯁꯦꯟꯇꯔ ꯑꯁꯤꯗ ꯇ꯭ꯔꯦꯗꯤꯡꯒꯤ ꯂꯝꯗ ꯈꯪ ꯍꯩꯔꯕ ꯑꯦꯛꯁꯄꯔꯠ ꯀꯌꯥꯅ ꯕꯦꯠꯁ ꯅꯥꯏꯅ ꯀꯣꯔꯁ ꯑꯁꯤ ꯃꯄꯨꯡ ꯐꯥꯅ ꯁꯥꯎꯊ ꯕꯔꯥꯛ ꯍꯣꯜ, ꯕꯤꯅꯥꯀꯥꯟꯗꯤ ꯄꯥꯔꯠ 2, ꯀꯁꯥꯔꯗ ꯇꯥꯛꯄꯤ ꯇꯝꯕꯤꯒꯗꯧꯔꯤ꯫ ꯃꯁꯤꯅ ꯇꯨꯡ ꯀꯣꯏꯅ ꯏꯁꯥ ꯏꯁꯥꯒꯤ ꯁꯦꯟꯊꯣꯛ ꯂꯝꯕꯤ ꯑꯃ ꯑꯣꯏꯅꯕ ꯂꯝꯖꯤꯡ ꯂꯝꯇꯥꯛꯂꯒꯅꯤ꯫ ꯇ꯭ꯔꯦꯗꯤꯡꯕꯨ ꯄꯥꯝꯖꯕꯁꯤꯡꯅ ꯑꯀꯨꯞꯄ ꯃꯔꯣꯜꯒꯤꯗꯃꯛ ꯃꯣꯕꯥꯏꯜ ꯅꯝꯕꯔ 6900585677 ꯅꯠꯇ꯭ꯔꯒ 9476616004 ꯅꯝꯕꯔ ꯑꯁꯤꯗ ꯉꯁꯤꯃꯛ ꯀꯣꯜ ꯇꯧꯕꯤꯔꯛꯎ꯫ ꯅꯨꯡꯉꯥꯏꯔꯕ ꯄꯥꯎ, ꯅꯨꯡꯉꯥꯏꯔꯕ ꯄꯥꯎ꯫ ꯈꯨ ꯇꯥꯡ ꯆꯤꯛꯄ, ꯅꯔꯚꯀꯤ ꯑꯅꯥꯕ, ꯈ꯭ꯋꯥꯡ ꯌꯥꯡꯂꯦꯟꯒꯤ ꯑꯅꯥꯕ, ꯕ꯭ꯔꯦꯟ ꯑꯃꯗꯤ BP stroke ꯑꯣꯏꯔꯨꯕꯁꯤꯡꯒꯤ ꯑꯅꯥꯕ ꯀꯌꯥꯕꯨ ꯗꯤꯖꯤꯇꯦꯜ ꯀ꯭ꯂꯤꯅꯤꯀꯦꯜ ꯃꯦꯒꯅꯦꯇꯣꯂꯣꯖꯤ ꯁ꯭ꯀꯦꯅꯤꯡ ꯊꯦꯔꯥꯄꯤꯅ ꯂꯥꯌꯦꯡꯕ ꯌꯥꯍꯜꯂꯦ꯫ ꯂꯥꯌꯦꯡ ꯑꯁꯤꯅ ꯍꯤꯗꯥꯛ ꯑꯃꯠꯇ ꯌꯥꯎꯗꯅ ꯍꯛꯆꯥꯡꯒꯤ ꯁꯦꯜ ꯑꯃꯗꯤ ꯚꯥꯏꯇꯦꯜ ꯑꯣꯔꯒꯥꯟꯁꯤꯡꯕꯨ ꯃꯊꯧ ꯅꯤꯡꯊꯤꯅ ꯄꯥꯡꯊꯣꯛꯍꯟꯗꯨꯅ ꯏ ꯇꯣꯡꯗ ꯂꯩꯔꯝꯕ ꯑꯃꯣꯠꯄꯁꯤꯡ ꯁꯦꯡꯗꯣꯛꯄ ꯉꯝꯍꯜꯂꯤ ꯑꯃꯁꯨꯡ ꯀꯤꯗꯅꯤ, ꯂꯤꯚꯔ, ꯍꯥꯔꯠ ꯑꯃꯗꯤ ꯕ꯭ꯔꯦꯟꯒꯤ ꯃꯄꯥꯡꯒꯜ ꯀꯟꯈꯠꯍꯟꯗꯨꯅ ꯍꯛꯆꯥꯡ ꯐꯅ ꯊꯝꯕ ꯉꯝꯍꯜꯂꯤ꯫ ꯃꯦꯒꯅꯦꯇꯣꯂꯣꯖꯤ ꯁ꯭ꯀꯦꯅꯤꯡ ꯊꯦꯔꯥꯄꯤ ꯑꯁꯤꯒꯤ ꯀꯥꯟꯅꯕ ꯂꯧꯕꯤꯌꯨ꯫ ꯉꯁꯤꯃꯛ ꯂꯦꯡꯁꯤꯟꯕꯤꯔꯛꯎ꯫ Energy Healing Centre, first floor, Smile Market, Central Road, Silchar 1꯫ ꯅꯣꯡꯃꯥꯏꯖꯤꯡ ꯅꯠꯇꯕꯗ ꯅꯨꯃꯤꯠ ꯈꯨꯗꯤꯡꯒꯤ ꯑꯌꯨꯛꯀꯤ ꯄꯨꯡ 11ꯗꯒꯤ ꯅꯨꯡꯊꯤꯜꯒꯤ ꯄꯨꯡ 1 ꯐꯥꯎꯕ ꯂꯥꯌꯦꯡꯖꯔꯤ꯫ Chief Consultant Doctor M Shantikumar Singha, Lifestyle Medicine Consultant, Harvard School of Medicine, USA certified, mobile number 9435070286꯫ ꯑꯩꯒꯤ ꯃꯤꯡ ꯕꯤꯅꯣꯗꯤꯅꯤ ꯀꯧꯏ꯫ ꯑꯩꯒꯤ ꯃꯈꯣꯡꯁꯦ ꯅꯥꯔꯛꯄꯗꯒꯤ ꯆꯠꯄꯗ ꯄ꯭ꯔꯣꯕ꯭ꯂꯦꯝ ꯑꯣꯏꯗꯅ ꯃꯈꯣꯡꯁꯦ ꯄꯣꯝꯃꯦ꯫ ꯄꯣꯝꯃꯒ ꯃꯈꯨꯒꯤ ꯇꯥꯡ ꯇꯥꯡꯁꯤꯗ ꯍꯥꯟꯅ ꯍꯧꯔꯛꯑꯦ ꯑꯅꯥꯕꯁꯦ, ꯑꯍꯥꯟꯕꯒꯤ ꯍꯧꯔꯛꯄꯁꯦ꯫ ꯑꯗꯒꯤ ꯆꯠꯂꯒ ꯁꯔꯒꯤ ꯌꯦꯡꯕꯗꯒꯤ ꯃꯔꯤ ꯃꯉꯥꯅꯤꯁꯦ ꯌꯦꯡꯕꯗ ꯑꯩꯒꯤ ꯃꯁꯥꯁꯦ ꯀꯌꯥꯝ ꯌꯥꯝꯅ ꯐꯩ ꯍꯥꯏꯕꯗꯣ ꯑꯩ ꯈꯪꯉꯦꯕ꯫ ꯑꯩꯒꯤ ꯃꯤꯡꯁꯦ ꯕꯥꯇꯣꯟ꯫ ꯍꯛꯆꯥꯡꯁꯦ ꯌꯥꯝꯅ ꯅꯨꯡꯉꯥꯏꯇꯕꯗꯒꯤ ꯃꯄꯥꯟꯗ ꯌꯥꯝꯅ ꯂꯥꯌꯦꯡꯖꯔꯨꯔꯦ꯫ ꯈ꯭ꯋꯥꯡ ꯅꯥꯕꯗꯒꯤ ꯑꯃꯁꯨꯡ ꯈꯣꯡ ꯅꯥꯕꯗꯒꯤ꯫ ꯑꯗꯣ ꯄꯣꯂꯣꯏꯗ ꯑꯩꯈꯣꯏꯒꯤ ꯁꯥꯔ ꯐꯪꯅꯕꯗꯒꯤ ꯁꯥꯔꯒꯤ ꯃꯐꯝꯗ ꯇ꯭ꯔꯤꯠꯃꯦꯟꯁꯨ ꯂꯧꯖꯕꯗꯒꯤ ꯂꯣꯏꯅ ꯅꯨꯡꯉꯥꯏꯖꯕ ꯐꯪꯖꯔꯦ꯫ ꯑꯃꯁꯨꯡ ꯅꯪꯒꯤ ꯕꯥꯏꯛ ꯇꯣꯡꯕꯗꯁꯨ ꯕꯥꯏꯛ ꯃꯊꯛꯇ ꯈꯣꯡꯁꯦ ꯍꯥꯏꯒꯠꯄ ꯉꯝꯃꯦ꯫ ꯑꯗꯨꯝ ꯑꯗꯨꯒꯤ ꯃꯃꯥꯡꯗꯗꯤ ꯈꯣꯡ ꯍꯥꯏꯒꯠꯄ ꯉꯝꯈꯤꯗꯦ꯫ ꯑꯗꯨꯕꯨ ꯍꯧꯖꯤꯛꯇꯤ ꯌꯥꯝꯅ ꯐ꯭ꯔꯤꯗ ꯍꯥꯏꯒꯠꯆ ꯉꯝꯖꯔꯦ꯫ ꯑꯩꯒꯤ ꯈꯣꯡꯁꯦ ꯆꯍꯤ 16 ꯅꯥꯗꯅ ꯏꯁꯤꯡ ꯆꯠꯄ ꯌꯥꯗꯕꯗꯒꯤ ꯑꯋꯥꯕ ꯑꯣꯏꯅ ꯗꯥꯛꯇꯔ ꯄꯨꯝꯅꯃꯛꯇ ꯂꯥꯌꯦꯡꯉꯨꯕꯗꯒꯤ ꯐꯕ ꯉꯝꯗꯕꯗꯒꯤ ꯁꯥꯟꯇꯤꯀꯨꯃꯥꯔꯒꯤ ꯗꯥꯛꯇꯔ ꯑꯁꯤꯒ ꯌꯦꯡꯕꯗꯒꯤ ꯍꯧꯖꯤꯛ ꯈꯣꯡꯁꯦ ꯅꯨꯡꯉꯥꯏꯔꯦ, ꯑꯋꯥꯕ ꯂꯩꯇ꯭ꯔꯦ, ꯐꯔꯕꯅꯤꯅ ꯑꯩꯅ ꯅꯨꯡꯉꯥꯏꯗꯅ ꯃꯌꯥꯝꯗ ꯑꯩꯅ ꯁꯨꯝ ꯍꯥꯔꯤ ꯇꯧꯖꯔꯤꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯁꯤꯜꯆꯔꯗ ꯅꯣ ꯍꯦꯜꯃꯦꯠ ꯅꯣ ꯄꯦꯇ꯭ꯔꯣꯜꯒꯤ ꯈꯣꯡꯖꯪ ꯆꯠꯊꯕ ꯍꯧꯈ꯭ꯔꯦ, ꯂꯣꯏꯅꯅ ꯏ-ꯔꯤꯛꯁꯥ ꯒꯥꯔꯤꯒꯤ ꯏꯚꯦꯟ ꯑꯣꯗꯀꯤ ꯁꯤꯁꯇꯦꯝꯁꯨ ꯆꯠꯅꯕ ꯍꯧꯔꯦ꯫ ꯃꯍꯥꯠꯃꯥ ꯒꯥꯟꯙꯤꯒꯤ ꯃꯇꯥꯡꯗ ꯁꯩꯔꯥꯅꯕ ꯋꯥꯐꯝ ꯐꯣꯡꯗꯣꯛꯈꯤ ꯍꯥꯏꯕꯒꯤ ꯃꯇꯥꯡꯗ ꯃꯃꯤꯡ ꯂꯩꯔꯕ ꯂꯝꯗꯝ ꯑꯁꯤꯒꯤ ꯖꯔꯅꯦꯂꯤꯁ꯭ꯠ ꯑꯣꯇꯤꯟ ꯗꯥꯁꯀꯤ ꯃꯊꯛꯇ FIR ꯊꯥꯡꯒꯠꯈ꯭ꯔꯦ꯫ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤ ꯊꯤꯖꯤꯟꯅꯅꯕ CBIꯒꯤ ꯅꯨꯄꯤ ꯑꯣꯐꯤꯁꯤꯌꯦꯜ 29 ꯌꯥꯎꯅ ꯄꯨꯟꯅ ꯑꯣꯐꯤꯁꯤꯌꯦꯜ 53 ꯃꯅꯤꯄꯨꯔꯗ ꯊꯨꯡꯈ꯭ꯔꯦ꯫ ꯃꯅꯤꯄꯨꯔꯤ ꯁꯥꯍꯤꯇ꯭ꯌ ꯄꯔꯤꯁꯠ ꯑꯁꯥꯝ ꯍꯩꯂꯥꯀꯟꯗꯤ ꯖꯤꯂꯥ ꯀꯃꯤꯇꯤꯅ ꯂꯥꯛꯂꯤꯕ ꯑꯥꯒꯁꯀꯤ ꯇꯥꯡ 20, 32ꯁꯨꯕ ꯃꯅꯤꯄꯨꯔꯤ ꯂꯣꯟ ꯅꯨꯃꯤꯠ ꯄꯥꯡꯊꯣꯛꯀꯗꯧꯔꯤ ꯑꯃꯁꯨꯡ ꯑꯁꯥꯝ ꯂꯩꯉꯥꯛꯀꯤ ꯃꯈꯥꯗ ꯄꯤꯕ ꯁꯨꯇꯤꯒꯤ ꯅꯨꯃꯤꯠ ꯈꯔ ꯍꯣꯡꯗꯣꯛ ꯍꯣꯡꯖꯤꯟ ꯇꯧꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫